ꯉꯥꯁꯦ ꯌꯥꯝ ꯐꯖꯩ, ꯉꯁꯤꯗꯤ ꯌꯥꯝ ꯆꯥꯎꯋꯦ꯫ ꯑꯗꯨꯅ ꯀꯦꯖꯤꯗ 280ꯅꯦꯌꯦ, ꯉꯥꯁꯦ ꯆꯥꯎꯕꯅꯤꯅ꯫ ꯁꯤꯂꯥꯁꯨ ꯂꯣꯛ ꯂꯥꯏꯍꯧ ꯇꯧꯗꯅ ꯃꯁꯥ ꯉꯝꯗꯦꯅ ꯍꯤꯞꯄ ꯂꯩꯔꯦ꯫ ꯑꯩꯗꯤ ꯆꯥꯛꯁꯦ ꯁꯨꯝ ꯊꯣꯡꯈꯤꯗ꯭ꯔꯕꯅꯤꯅ ꯊꯣꯡꯕ ꯇꯟꯕꯅ ꯂꯣꯏꯕꯅꯦꯕ꯫ ꯁꯤꯁꯨ ꯅꯥꯔꯕꯅꯤꯅ ꯀꯔꯤ ꯎꯄꯥꯏ ꯂꯩ? ꯊꯣꯡꯗ ꯌꯥꯗꯕꯅꯤꯅ, ꯆꯥꯗ ꯌꯥꯗꯕꯅꯤꯅ ꯍꯥꯏꯇꯥꯔꯦꯅꯦ꯫ ꯁꯤꯂꯥꯁꯦ ꯇꯥꯅꯤꯡꯗ꯭ꯔ ꯃꯥꯜꯂꯦ꯫ ꯅꯪꯅ ꯈꯪꯕꯅꯦ ꯇꯧꯕꯅꯦ ꯑꯗꯨꯝ ꯈꯪꯒꯗꯧ ꯂꯩꯁꯤꯗꯤ ꯌꯥꯏ꯫ ꯐꯖꯕ꯭ꯔꯥ ꯌꯦꯡꯉꯨ ꯃꯆꯨꯁꯦ꯫ ꯑꯁ꯭ꯋꯥꯏ ꯊꯣꯛꯑꯗꯤ ꯄꯩꯁꯥ ꯈꯔꯗꯤ ꯄꯤꯔꯝꯅꯤ꯫ ꯋꯥꯀꯤꯡ ꯆꯠꯀꯦꯅ ꯊꯣꯛꯂꯛꯏꯅꯤ꯫ ꯇꯨ ꯁꯤꯒꯤ ꯁꯣꯔꯣꯛꯀꯤ ꯅꯥꯀꯟꯗ ꯂꯩꯔꯤꯕ ꯄꯥꯔꯛ ꯃꯅꯨꯡꯁꯦ ꯃꯩ ꯉꯥꯜꯂꯤꯁꯦ, ꯑꯁꯤꯗꯅꯦ ꯑꯩꯅ ꯍꯦꯛ ꯋꯥꯀꯤꯡ ꯆꯠꯂꯤꯁꯦ꯫ ꯍꯧꯖꯤꯛ ꯄꯨꯡ 5:30 ꯇꯥꯔꯦ꯫ ꯒꯥꯔꯤ ꯂꯥꯛꯑꯦ, ꯒꯥꯔꯤ ꯆꯠꯈꯤꯗ꯭ꯔꯦ꯫ ꯅꯨꯡꯇꯤꯒꯤ ꯄꯨꯡ 5:30ꯗ ꯋꯥꯀꯤꯡ ꯂꯥꯛꯄꯁꯦ ꯅꯨꯡꯗꯤ ꯅꯨꯡꯉꯥꯏ꯫ ꯑꯌꯨꯛ ꯉꯟꯅ ꯍꯧꯒꯠꯄꯁꯦ꯫ ꯍꯧꯖꯤꯛ ꯃꯤ ꯃꯅꯨꯡꯗ ꯆꯠꯄ ꯍꯧꯅꯔꯦ꯫ ꯑꯗꯨ ꯃꯤ 5-10ꯗꯤ ꯃꯅꯨꯡꯗ ꯑꯗꯨꯝ ꯂꯩꯔꯝꯃꯅꯤ꯫ ꯃꯝꯃꯤꯕꯅꯤ꯫ ꯍꯣꯔꯦꯟ ꯑꯩꯅ ꯋꯥꯀꯤꯡ ꯂꯣꯏꯔꯕꯐꯥꯎꯇ ꯉꯥꯟꯈꯤꯔꯣꯏ꯫ ꯃꯤ ꯆꯦꯟꯕꯁꯨ ꯈꯣꯠꯄꯁꯨ ꯌꯥꯎꯔꯤ꯫ ꯑꯩꯈꯣꯏ ꯋꯥꯀꯤꯡ ꯆꯠꯐꯝꯁꯦ ꯃꯅꯨꯡꯁꯦ ꯐꯖꯕꯅꯦ꯫ ꯀꯩꯅꯣ ꯇꯧꯗꯕꯅꯤꯅ ꯈꯔꯗꯤ ꯃꯝꯃꯦ꯫ ꯌꯥꯝ ꯐꯖꯅ ꯁꯦꯝꯕꯤꯈ꯭ꯔꯦ ꯃꯣꯏꯒꯤ꯫ ꯑꯁꯣꯝꯗꯅ ꯑꯩꯈꯣꯏꯒꯤ ꯏꯁꯤꯡꯒꯤ ꯄꯨꯈ꯭ꯔꯤꯒꯤ ꯇꯥꯏꯞꯇ, ꯍꯥꯏꯗꯤ ꯇꯨꯔꯦꯟꯒꯤ ꯃꯑꯣꯡꯗꯒ ꯁꯦꯝꯃꯒ ꯂꯩꯔꯤꯕꯀꯣ꯫ ꯎꯆꯦꯛ ꯃꯌꯥꯝ ꯈꯣꯡꯕ ꯍꯧꯔꯦ꯫ ꯂꯥꯏꯠꯀꯤ ꯃꯊꯛꯇ ꯂꯩꯔꯤꯁꯤꯅ ꯊꯥꯅꯤ꯫ ꯁꯤ ꯎꯒꯤ ꯀꯥꯔꯛꯇ ꯊꯣꯛꯏꯁꯦ꯫ ꯑꯗꯨꯅ ꯄꯥꯡꯒꯜꯒꯤ ꯑꯌꯨꯛꯇ ꯂꯥꯎꯕꯗꯣ ꯀꯩꯅꯣꯝ ꯍꯥꯏꯗꯥꯏꯅꯦ, ꯃꯨꯁꯂꯤꯝꯁꯤꯡꯒꯤ, ꯑꯗꯨꯁꯨ ꯂꯥꯎꯔꯛꯑꯦ꯫ ꯋꯥꯀꯤꯡ ꯆꯠꯄ ꯍꯥꯏꯔꯒ ꯀꯩꯅꯣ ꯅꯤꯡꯁꯤꯡꯉꯦ꯫ ꯆꯍꯤ ꯊꯥꯁꯦ ꯌꯥꯝ ꯐꯖ ꯊꯣꯛꯑꯦ, ꯁꯤ ꯃꯔꯛꯇ ꯊꯣꯛꯏꯁꯦ꯫ ꯆꯍꯤ ꯈꯔꯒꯤ ꯃꯃꯥꯡꯗ ꯑꯩꯈꯣꯏ ꯃꯅꯤꯄꯨꯔꯗꯁꯨ ꯋꯥꯀꯤꯡ ꯆꯠꯄꯒꯤ ꯑꯃ ꯏꯍꯧ ꯑꯃ ꯂꯥꯛꯈꯤꯗꯥꯏꯅꯦ꯫ ꯍꯦꯛꯇ ꯑꯌꯨꯛꯁꯤꯗ ꯑꯩꯈꯣꯏ ꯀꯨꯝꯍꯩ ꯍꯔꯥꯎꯗꯧꯅ ꯒ꯭ꯔꯨꯞ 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 ꯍꯧꯒꯠꯂ ꯆꯠꯂꯒ, ꯂꯥꯁꯇ ꯑꯌꯨꯛ ꯉꯟꯇꯥ ꯃꯝꯃꯤꯉꯩ ꯆꯠꯈ꯭ꯔꯒ ꯄꯨꯡ 8-9 ꯐꯥꯎ ꯍꯜꯂꯛꯇꯦ꯫ ꯀꯣꯏꯗꯅ ꯂꯥꯡꯗꯅ ꯒ꯭ꯔꯨꯞ ꯒ꯭ꯔꯨꯞ ꯁꯥꯔ ꯂꯩꯊꯣꯛꯑꯦꯅ ꯇꯧꯅꯕꯗꯣ꯫ ꯑꯩꯈꯣꯏ ꯏꯔꯝꯗꯝꯁꯤꯁꯨꯕꯀꯣ, ꯃꯊꯣꯡ ꯆꯥꯗꯕ ꯃꯤꯒꯤ ꯆꯥꯡꯁꯦ ꯑꯗꯨꯝ ꯋꯥꯠꯇꯕꯖꯥꯠꯅꯤ꯫ ꯍꯥꯏꯗꯤ ꯑꯗꯨꯝ ꯁꯤꯗꯣꯛꯄ ꯁꯦꯝꯗꯣꯛꯄꯁꯦ ꯑꯗꯨꯝ ꯊꯣꯛꯂꯛꯑꯦꯕ ꯃꯤꯁꯦ ꯍꯦꯛꯇ ꯈꯔꯗꯤ ꯑꯗꯨꯝ꯫ ꯁꯤ ꯂꯩꯔꯦ꯫ ꯁꯤꯂꯥꯁꯨ ꯂꯣꯛ ꯂꯥꯏꯍꯧ ꯇꯧꯗꯅ ꯃꯁꯥ ꯉꯝꯗꯦꯅ ꯍꯤꯞꯄ ꯂꯩꯔꯦ꯫ ꯁꯤꯗ ꯊꯣꯏꯊꯣꯏ ꯀꯟꯅ ꯁꯥꯟꯅꯔꯤ꯫ ꯃꯃꯥꯏ ꯃꯅꯥꯛ ꯆꯪꯉꯨꯅꯨ꯫ ꯑꯗꯨꯅ ꯉꯁꯤꯗꯤ ꯄꯨꯖꯥꯔꯤꯁꯦ ꯑꯩꯅ ꯑꯣꯏꯅ ꯇꯥꯔꯦ꯫ ꯍꯋꯥꯏ ꯍꯦꯛꯇ ꯊꯣꯡꯖꯜꯂꯦ꯫ ꯆꯥꯛꯁꯦ ꯁꯨꯝ ꯊꯣꯡꯈꯤꯗ꯭ꯔꯕꯅꯤꯅ ꯑꯩ ꯍꯧꯖꯤꯛ ꯀꯩꯅꯣ ꯇꯧꯋꯦ꯫ ꯑꯩꯈꯣꯏꯒꯤ ꯑꯣꯏ ꯆꯥꯕ ꯍꯥꯏꯒꯗ꯭ꯔꯥ, ꯏꯍꯩ ꯍꯩꯅꯗꯕꯗꯣ꯫ ꯍꯥꯟꯅꯕꯨꯗꯤ ꯏꯇꯣꯝꯇ ꯂꯩꯔꯤꯉꯩꯗꯕꯨꯗꯤ ꯑꯗꯨꯝ ꯏꯁꯥꯒꯤ ꯑꯗꯨꯝ ꯊꯣꯡꯉꯛꯄꯅꯦ, ꯑꯗꯨ ꯑꯣꯏꯔꯁꯨ ꯀꯨꯏꯅ ꯊꯣꯡꯉꯨꯗꯕꯒꯤꯕꯀꯣ꯫ ꯁꯤꯗꯩꯗ ꯍꯋꯥꯏ ꯀꯟꯅ ꯀꯥꯝꯃꯤ꯫ ꯆꯥꯛꯄꯨꯗꯤ ꯁꯤꯗꯩꯗ ꯏꯟꯗꯛꯁꯟꯗ ꯑꯩꯅ ꯌꯥꯏꯔꯒ ꯃꯨꯊꯠꯈ꯭ꯔꯦ꯫ ꯆꯥꯛꯇꯤ ꯂꯣꯏꯔꯦ꯫ ꯑꯁꯝꯕꯤ ꯍꯦꯛꯇ ꯇꯧꯁꯜꯂꯗꯧꯅꯦ ꯑꯩꯒꯤꯗꯤ꯫ ꯁꯤꯗ ꯐꯗꯤꯒꯣꯝ ꯃꯅꯥ ꯑꯃꯅꯤ ꯈꯛꯇ ꯊꯠꯀꯦ, ꯍꯋꯥꯏ ꯊꯣꯡꯕꯗ ꯍꯥꯞꯅꯅꯕ꯫ ꯄꯨꯖꯥꯔꯤ ꯍꯤꯞꯄ ꯂꯩꯈꯤꯕꯁꯦ ꯑꯩꯉꯣꯟꯗ ꯃꯊꯥ ꯁꯥꯏ꯫ ꯑꯩꯗꯤ ꯆꯥꯛꯁꯦ ꯁꯨꯝ ꯊꯣꯡꯈꯤꯗ꯭ꯔꯕꯅꯤꯅ ꯊꯣꯡꯕ ꯇꯟꯕꯅ ꯂꯣꯏꯕꯅꯦꯕ꯫ ꯑꯗꯨꯁꯨ ꯅꯥꯔꯕꯅꯤꯅ ꯀꯔꯤ ꯎꯄꯥꯏ ꯂꯩ? ꯊꯣꯡꯗ ꯌꯥꯗꯕꯅꯤꯅ, ꯆꯥꯗ ꯌꯥꯗꯕꯅꯤꯅ ꯍꯥꯏꯇꯥꯔꯦꯅꯦ꯫ ꯉꯁꯤꯗꯤ ꯑꯩꯅ ꯍꯦꯛꯇ ꯊꯣꯡꯖꯜꯂꯦ꯫ ꯆꯥꯕ ꯌꯥꯒꯗꯧꯔꯤꯕ꯭ꯔꯥ ꯌꯥꯔꯣꯏꯗꯧꯔꯤꯕ꯭ꯔꯥ ꯈꯪꯗꯦ꯫ ꯀꯨꯏꯅ ꯊꯣꯡꯉꯨꯗ꯭ꯔꯕꯅꯤꯅ ꯀꯔꯤꯝ ꯈꯪꯗꯦ꯫ ꯍꯥꯟꯅꯗꯤ ꯏꯇꯣꯟꯗ ꯂꯩꯕ ꯍꯥꯏꯁꯦ, ꯑꯩ ꯏꯇꯣꯟ ꯆꯥꯕꯕꯨꯗꯤ ꯑꯗꯨꯝ ꯍꯥꯎꯒꯦꯔꯥ ꯍꯥꯎꯔꯣꯏꯔꯥ ꯑꯩꯅ ꯄꯥꯝꯖꯕ ꯃꯑꯣꯡꯗ ꯑꯗꯨꯝ ꯄꯪꯊꯣꯡ ꯊꯣꯡꯉꯦ꯫ ꯑꯗꯨ ꯈꯨꯊꯣꯡꯗꯨꯅ ꯇꯣꯉꯥꯟ ꯑꯃꯅꯤ, ꯍꯥꯟꯅ ꯃꯇꯣꯟꯗ ꯂꯩꯕꯒꯤ ꯈꯨꯊꯣꯡꯁꯤꯅ꯫ ꯌꯥꯔꯦ, ꯍꯣꯔꯦꯟ ꯑꯇꯩꯗꯤ ꯗꯔꯀꯥꯔ ꯑꯣꯏꯕꯗꯤ ꯀꯣꯟꯅ ꯍꯦꯛ ꯂꯣꯏꯔꯦ, ꯗꯔꯀꯥꯔ ꯑꯣꯏꯕꯗꯨꯗ꯫ ꯁꯤꯗꯩꯗ ꯉꯥꯏꯍꯥꯛꯇꯪ ꯇꯤꯡꯁꯤꯟꯅꯕ ꯏꯁꯤꯡꯗ꯫ ꯄꯨꯡꯆꯥꯏ ꯌꯦꯡꯉꯣꯏ ꯇꯧꯔꯦ꯫ ꯉꯁꯥꯏ ꯊꯣꯏꯊꯣꯏ ꯁꯪꯒꯣꯝ ꯊꯛꯄꯒꯤ ꯑꯩꯒ ꯊꯣꯏꯊꯣꯏ ꯊꯛꯄꯒꯤꯅꯤ ꯁꯤꯗꯩꯗ ꯇꯥꯔ ꯂꯩꯔꯤꯁꯦ꯫ ꯉꯥꯏꯍꯥꯛ ꯂꯩꯔ ꯐꯦꯡꯗꯣꯛꯑꯒꯦ ꯇꯧꯅꯤ꯫ ꯍꯥꯏꯗꯤ, ꯍꯥꯏꯁꯤꯅꯤ, ꯊꯕꯛꯁꯦ ꯁꯨꯝ ꯑꯩꯈꯣꯏꯅ ꯇꯧꯈꯤꯗꯕꯅꯤꯅ ꯁꯠ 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 ꯂꯣꯏꯁꯤꯟꯕꯁꯦ ꯀꯌꯥ ꯍꯩꯇꯦ ꯍꯥꯏꯕ꯫ ꯁꯤ ꯑꯃꯨꯛ ꯐꯦꯡꯗꯣꯛꯅꯕ ꯇꯧꯔꯒꯦ꯫ ꯍꯧꯖꯤꯛ ꯆꯥꯏꯔꯝꯕꯁꯤꯡꯗꯨ ꯂꯣꯏꯅ ꯀꯩꯅꯣ ꯇꯧꯈ꯭ꯔꯕꯅꯤ, ꯀꯣꯟꯁꯤꯡꯗꯨ ꯐꯦꯡꯗꯣꯛꯈ꯭ꯔꯦ, ꯒ꯭ꯂꯥꯁꯇꯣ ꯍꯥꯏꯇꯥꯔꯦ꯫ ꯁꯤ ꯐꯗꯤꯒꯣꯝꯗꯣ ꯁꯣꯏꯗꯣꯛꯑ ꯊꯝꯃꯕꯅꯤ꯫ ꯍꯋꯥꯏꯁꯦ ꯕ꯭ꯔꯨꯡ ꯂꯥꯎ ꯁꯧꯒꯠꯂꯗꯤ ꯍꯥꯞꯅꯕꯅ ꯁꯧꯗꯤ ꯁꯧꯔꯛꯀꯗꯧꯔꯦ, ꯁꯧꯕ ꯍꯧꯔꯦ꯫ ꯃꯌꯥꯝ ꯍꯥꯎꯗꯧ ꯃꯥꯟꯕ꯭ꯔꯥ ꯌꯦꯡꯉꯨ꯫ ꯑꯩ ꯏꯁꯥꯅ ꯊꯣꯡꯕꯁꯦ ꯊꯨꯝꯅ ꯀꯥꯏ ꯆꯠꯈ꯭ꯔꯦ? ꯕꯣꯇꯜꯁꯤ ꯌꯥꯝꯃꯟꯗꯅ ꯒ꯭ꯌꯥꯟ ꯑꯃ ꯇꯥꯗ꯭ꯔꯦ꯫ ꯂꯤꯟ ꯑꯣꯏꯔꯗꯤ ꯉꯁꯥꯏꯅ ꯆꯤꯛꯑꯅꯤꯍꯦ꯫ ꯁꯤꯗ ꯂꯩꯔꯦ ꯊꯨꯝ ꯆꯐꯨ꯫ ꯁꯧꯔꯦ, ꯍꯥꯞꯆꯤꯜꯂꯦ, ꯊꯨꯝ ꯍꯥꯞꯆꯤꯜꯂꯦ꯫ ꯑꯩꯉꯣꯟꯗꯒꯤꯗꯤ ꯈꯔ ꯂꯥꯏꯕꯅ ꯍꯋꯥꯏ ꯃꯨꯁꯣꯔꯤꯁꯦ ꯍꯦꯛꯇ ꯇꯧꯁꯜꯂꯝꯃꯤ, ꯈꯔ ꯊꯨꯅꯕꯅ꯫ ꯐꯗꯤꯒꯣꯝ ꯍꯥꯞꯆꯤꯜꯂꯒꯦ꯫ ꯐꯗꯤꯒꯣꯝꯁꯦ ꯑꯩꯅ ꯃꯈꯣꯛꯁꯨ ꯂꯣꯏ ꯍꯥꯞꯆꯤꯟꯕꯅꯤ, ꯑꯝꯇ ꯃꯥꯡꯍꯟꯗꯕꯅꯤ꯫ ꯐ꯭ꯔꯦꯁ ꯑꯣꯏꯕ ꯄꯣꯠꯁꯤꯕꯨ ꯑꯩꯈꯣꯏꯅ ꯍꯦꯛꯆꯕꯁꯦ ꯑꯝꯇ ꯃꯥꯡꯍꯜꯂꯣꯏꯗꯕꯅꯤ꯫ ꯆꯤꯟꯖꯥꯛꯁꯦ ꯃꯥꯡꯍꯟꯗ ꯌꯥꯕꯒꯤ꯫ ꯃꯤ ꯃꯈꯣꯛꯁꯦ ꯁꯥꯡ ꯁꯥꯡ ꯂꯧꯊꯣꯛ ꯃꯅꯥ ꯈꯛ ꯍꯥꯞꯄ ꯃꯤꯁꯨ ꯂꯩꯌꯦꯕ꯫ ꯑꯩꯗꯤ ꯂꯣꯏꯅꯃꯛꯅꯤ ꯍꯥꯞꯄꯤꯁꯦ꯫ ꯊꯣꯏꯊꯣꯏꯒꯤ ꯌꯦꯔꯨꯝ ꯉꯥꯟꯕ ꯀꯥꯎꯍꯧꯔꯦ꯫ ꯑꯗꯨꯅ ꯌꯦꯔꯨꯝ ꯑꯣꯏ ꯍꯧꯔ ꯄꯤꯖꯔꯒꯦ꯫ ꯌꯦꯔꯨꯝ ꯑꯃꯈꯛꯇꯅꯤ, ꯃꯥꯏ ꯈꯛꯇꯅꯤ꯫ ꯌꯥꯎꯕꯤꯔꯒꯦ꯫ ꯌꯦꯔꯨꯝ ꯍꯧꯕꯁꯨ ꯂꯣꯏꯔꯦ꯫ पापा, रोटी खाने हो गए, पापा। ꯍꯥ, ꯍꯥ, ꯍꯥ꯫ ꯊꯣꯏꯊꯣꯏꯒꯤ ꯌꯦꯔꯨꯝ ꯍꯧꯔꯦ, ꯂꯣꯏꯔꯦ꯫ ꯄꯄꯥꯅ ꯌꯦꯔꯨꯝ ꯍꯧꯕ ꯂꯣꯏꯔꯦ꯫ मुझे यूं नहीं खाना है। ꯌꯦꯔꯨꯝ नहीं खाना, क्या खाओगे? मुझे रोटी खाना है। रोटी, ठीक है, रोटी खाओ। मुझे रोटी खाना है। ꯑꯣꯀꯦ꯫ ꯑꯁ, ꯉꯁꯤꯗꯤ ꯇ꯭ꯔꯥꯐꯤꯛ ꯖꯥꯝ ꯀꯩꯅꯣ ꯇꯧꯗꯅ ꯆꯤꯟꯃꯟꯗꯅ ꯏ ꯔꯤꯛꯁꯥ ꯊꯥꯗꯣꯛꯑꯝꯃꯒ ꯈꯣꯡꯅ ꯑꯣꯏꯅ ꯂꯥꯛꯑꯦ꯫ ꯏ ꯔꯤꯛꯁꯥ ꯃꯔꯛꯇ ꯂꯩꯍꯧꯔꯦ꯫ ꯆꯠꯄ ꯌꯥꯗ꯭ꯔꯕ, ꯑꯗꯨꯗ ꯈꯣꯡ ꯆꯠꯄꯅ ꯊꯨꯔꯅꯤꯅ꯫ ꯉꯁꯤꯗꯤ ꯃꯥꯔꯀꯦꯠꯁꯦ ꯏꯇꯣꯟꯗ ꯂꯥꯛꯑꯦ꯫ ꯁꯤꯂꯥ ꯃꯁꯥ ꯉꯝꯍꯧꯗꯕ, ꯑꯗꯨꯒꯤ ꯊꯣꯏꯊꯣꯏꯒ ꯁꯤꯂꯥꯒ ꯂꯩꯍꯧꯔꯒ ꯑꯩꯅ ꯆꯠꯇ ꯌꯥꯗ꯭ꯔꯤꯗꯅ ꯑꯩ ꯑꯅꯣꯛ ꯅꯍꯥꯟ ꯇꯦꯛꯄꯗꯨ ꯑꯅꯧꯕ ꯑꯃ ꯁꯦꯝꯕꯅꯦ꯫ ꯍꯧꯗꯅ ꯀꯥꯕꯛ ꯀꯥꯕꯛ ꯁꯦꯝꯖꯤꯜꯂꯒ ꯑꯃ ꯎꯞꯄꯤ꯫ ꯁꯦꯝꯕꯗꯨ ꯃꯃꯥꯡꯗ ꯃꯣꯏꯅ ꯁꯦꯝꯃꯝꯕ ꯑꯅꯣꯛꯇꯨ ꯎꯞꯄ ꯌꯥꯗꯕ, ꯂꯦꯟꯁꯇꯨ ꯀꯃꯥꯏꯅ ꯇꯧꯔꯤꯅꯣ ꯈꯪꯗꯦ, ꯃꯌꯦꯛꯇꯣ ꯁꯦꯡꯗꯕ, ꯑꯗꯨꯒꯤ ꯑꯃꯨꯛ ꯁꯦꯝꯇꯣꯛꯑꯣꯅ ꯄꯤꯔꯝꯕꯅꯦ꯫ ꯉꯁꯤꯗꯤ ꯀꯔꯝ ꯇꯧꯗꯣꯏꯅꯣ ꯈꯪꯗꯦ, ꯐꯖꯅ ꯁꯦꯝꯃꯝꯗꯣꯔꯤꯕ꯭ꯔꯥ, ꯎꯞꯄ ꯌꯥꯒꯗꯣꯏꯔꯥ ꯌꯥꯔꯣꯏꯗꯣꯏꯔꯥ? ꯍꯥꯏꯗꯤ ꯑꯩꯗꯤ ꯄꯋꯥꯔꯗꯣ ꯈꯔ ꯌꯥꯝꯕꯅꯤꯅ ꯑꯅꯣꯛꯇꯣ ꯌꯥꯎꯗ꯭ꯔꯒꯗꯤ ꯕꯦꯔꯥꯅꯦꯕ꯫ ꯑꯩꯒꯤ ꯑꯅꯣꯛ ꯁꯦꯝꯕ ꯃꯐꯝꯗꯨ ꯁꯤꯗ ꯂꯩꯔꯦ꯫ ꯍꯧꯖꯤꯛ ꯀꯔꯝ ꯊꯣꯛꯑꯝꯗꯣꯏꯅꯣ ꯈꯪꯗꯦ, ꯌꯦꯡꯉꯒꯦ꯫ ꯗꯥꯎ ꯌꯦꯡꯉꯒꯦ, ꯗꯥꯎꯅ ꯗꯥꯎ ꯌꯥꯗꯕꯅꯦ꯫ ꯍꯤꯡꯗꯤ ꯀꯥꯗꯣꯔꯤ ꯌꯥꯔꯝꯗ꯭ꯔꯗꯤ꯫ ꯗꯥꯎꯅ ꯌꯥꯔꯤꯁꯨ ꯍꯧꯖꯤꯛ ꯑꯅꯣꯛꯇꯣ ꯃꯣꯏꯅ ꯍꯥꯟꯅ ꯑꯩꯉꯣꯟꯗ ꯀꯩꯅꯣꯒꯤ ꯒ꯭ꯂꯥꯁ ꯍꯥꯏꯒꯗ꯭ꯔꯥ, ꯂꯦꯟꯁ ꯍꯥꯏꯒꯗ꯭ꯔꯥ, ꯑꯗꯨ ꯆꯦꯟꯕꯗꯣ ꯎꯠꯇꯤ ꯎꯠꯂꯛꯄꯅꯤ, ꯁꯤ ꯆꯦꯜꯂꯨꯔꯦꯅ꯫ ꯑꯗꯨꯒ ꯀꯩꯅꯣ ꯑꯃꯨꯛ ꯇꯧꯔꯦ, ꯃꯣꯏ ꯁꯦꯝꯅꯕ ꯍꯣꯠꯅꯕꯗ ꯀ꯭ꯔꯦꯛ ꯆꯠꯊꯣꯛꯈ꯭ꯔꯦ꯫ ꯅꯣꯡ ꯅꯤꯅꯤꯗꯪ ꯂꯥꯛꯑꯒ ꯂꯩꯔꯒ ꯂꯥꯛꯄꯤꯌꯣꯅ ꯍꯥꯏꯔꯦ꯫ ꯑꯩꯁꯤ ꯑꯁꯝꯕꯗ ꯂꯥꯛꯏꯅꯦ꯫ ꯀꯩꯅꯣꯗꯣ, ꯇꯨꯡꯍꯟꯕꯤꯗꯣ ꯀꯦꯖꯤ ꯌꯥꯎꯔꯗꯤ ꯀꯦꯖꯤ ꯃꯈꯥꯏꯃꯨꯛꯇ ꯂꯩꯈꯤꯒꯦꯅ꯫ ꯄꯨꯖꯥꯔꯤꯁꯨ ꯑꯩ ꯑꯣꯏꯔꯨꯗꯣꯔꯤꯕꯅꯤ꯫ ꯑꯗꯨ ꯎꯄꯨ ꯀꯥꯡꯊꯣꯟ ꯌꯥꯝ ꯆꯟꯕꯅꯦ ꯑꯩꯅ ꯂꯥꯛꯏ ꯖꯒꯥ ꯐꯥꯎꯖꯤꯜꯂꯛꯏꯁꯦ꯫ ꯎꯄꯨ ꯀꯥꯡꯊꯣꯟ ꯍꯥꯏꯗꯤ ꯀꯥꯡꯊꯣꯟꯒꯨꯝꯕ ꯍꯥꯏꯇꯥꯔꯦ꯫ ꯎꯄꯨꯗꯤ ꯌꯥꯎꯗꯕ꯭ꯔꯥ? ꯎꯄꯨꯁꯨ ꯌꯥꯎꯕ꯭ꯔꯥ ꯈꯪꯗꯦ꯫ ꯑꯩꯈꯣꯏ ꯉꯥ ꯂꯩꯐꯝꯗꯨꯅꯤ ꯁꯤꯗ ꯂꯩꯔꯦ꯫ ꯑꯅꯣꯛ ꯌꯥꯕ ꯌꯥꯗꯕ ꯉꯥꯔꯧ ꯈꯔ ꯂꯩꯈ꯭ꯔ ꯂꯣꯏꯔꯦꯁꯦ꯫ ꯉꯁꯤꯗꯤ ꯉꯥ ꯂꯩꯐꯝꯁꯦ ꯌꯥꯝ ꯆꯤꯜꯂꯤꯗ꯫ ꯁꯟꯗꯦ ꯑꯣꯏꯕꯩꯔꯥ ꯀꯩꯅꯣ, ꯃꯤ ꯌꯥꯝ ꯂꯥꯛꯅꯩ꯫ ꯅꯍꯥꯟ ꯑꯩ ꯂꯥꯛꯄꯗꯗꯤ ꯏꯇꯥꯛ ꯇꯥꯛ ꯂꯩꯍꯧꯕꯅꯤ꯫ ꯇꯨꯡꯍꯟꯕꯤ ꯃꯆꯥ ꯌꯥꯎꯕ꯭ꯔꯥ ꯌꯦꯡꯉꯨꯒꯦ꯫ ꯑꯩꯅ ꯉꯥ ꯂꯧ ꯂꯥꯛꯄꯁꯦ ꯃꯣꯏ ꯍꯧꯖꯤꯛ ꯄꯨꯅꯔꯛꯄꯗ ꯉꯥꯏꯔꯤ꯫ ꯍꯧꯖꯤꯛ ꯊꯥꯔꯤꯌꯦ ꯄꯣꯠ꯫ ꯒꯥꯔꯤꯁꯦ ꯊꯧꯗꯣꯛꯈ꯭ꯔꯗꯤ ꯀꯩ ꯀꯩꯅꯣ ꯌꯦꯡ ꯌꯥꯔꯅꯤ꯫ ꯉꯥ ꯇꯨꯡꯍꯟꯕꯤ ꯈꯤꯇ ꯂꯧꯒꯦ ꯇꯧꯅꯦ, ꯇꯨꯡꯍꯟꯕꯤꯗꯤ ꯌꯥꯎꯗ꯭ꯔꯦ꯫ तिलापिया वो छोटा वाला चाहिए था, वो तो है ही नहीं। 950। कितना का आएगा? 270 रुपये। 270 का? ठीक है, दे दो। ꯉꯁꯤꯗꯤ ꯀꯩꯅꯣꯁꯦ, ꯄꯨꯛꯂꯥꯎꯕꯤꯁꯦ ꯑꯃ ꯌꯥꯎꯔꯝꯃꯦ, ꯑꯗꯣ 270, 270ꯅꯤ, ꯀꯦꯖꯤ 1 ꯃꯌꯥ ꯇꯥꯏ, ꯀꯦꯖꯤ 1ꯗꯤ ꯌꯧꯐꯥꯠꯇꯦ꯫ ꯑꯗꯣ ꯆꯥꯎꯔꯕꯅꯤꯅ ꯂꯧꯁꯜꯂꯒꯦ ꯑꯗꯨꯝ, ꯑꯍꯤꯡꯕꯅꯤꯅ ꯇꯥꯡꯉꯤ꯫ ꯉꯥꯁꯦ ꯌꯥꯝ ꯐꯖꯩ, ꯉꯁꯤꯗꯤ ꯌꯥꯝ ꯆꯥꯎꯋꯦ꯫ ꯑꯗꯨꯅ ꯀꯦꯖꯤꯗ 280ꯅꯦꯌꯦ, ꯉꯥꯁꯦ ꯆꯥꯎꯕꯅꯤꯅ꯫ ꯍꯧꯖꯤꯛ ꯑꯩꯈꯣꯏ ꯆꯠꯂꯒꯦ꯫ ꯉꯁꯤ ꯉꯥ ꯀꯩꯅꯣ ꯇꯧꯔꯕꯅꯤꯅ, ꯂꯧꯔꯕꯅꯤꯅ, ꯂꯧꯒꯦ ꯈꯟꯕ ꯉꯥꯗꯨꯗꯤ ꯌꯥꯎꯗ꯭ꯔꯦ꯫ ꯑꯗꯨꯅ ꯁꯤꯒꯤ ꯌꯦꯟ ꯌꯣꯟꯕ ꯅꯨꯄꯥꯁꯦ ꯉꯁꯤꯗꯤ ꯈꯔ ꯁꯤꯠꯂ ꯃꯥꯜꯂꯦ, ꯅꯍꯥꯟꯗꯤ ꯂꯧꯗꯕ ꯅꯨꯡꯉꯥꯏꯇꯦ꯫ ꯑꯁꯤ ꯃꯌꯥꯝꯗꯤ ꯁꯤꯗꯩꯗ ꯂꯣꯏ ꯂꯩꯅꯕ ꯂꯥꯛꯑꯦ꯫ ꯑꯩ ꯂꯣꯏꯅꯃꯛꯇꯤ ꯆꯪꯉꯔꯣꯏꯒꯦ꯫ ꯆꯠꯂꯒꯦ꯫ ꯁꯤꯗꯁꯨ ꯃꯌꯥꯝ ꯍꯣꯔꯦꯟ ꯀꯣꯛ ꯉꯥꯎꯕꯤ ꯁꯥꯟꯅꯅꯕ ꯃꯌꯥꯝ ꯂꯩꯔꯦ꯫ ꯌꯦꯟ ꯌꯣꯟꯕ ꯑꯅꯧꯕ ꯃꯐꯝ ꯂꯩꯔꯝꯃꯦ ꯁꯤꯗꯩꯗ꯫ ꯑꯅꯧꯕ ꯆꯥꯎꯊꯣꯔꯛꯑꯦ ꯇꯞꯅ ꯇꯞꯅ꯫ ꯑꯗꯨ ꯁꯤꯗꯩꯗ ꯀꯣꯛ ꯉꯥꯎꯔ ꯆꯠꯂꯤꯁꯦ ꯁꯨꯃꯥꯏꯅ ꯉꯥꯎꯅꯕꯅꯦ꯫ ꯍꯣꯔꯦꯟ ꯃꯣꯏ ꯑꯁꯤꯗꯩꯗ ꯁꯤ ꯂꯧꯔꯤ ꯃꯌꯥꯝꯗꯣ꯫ ꯁꯤꯁꯤꯅ ꯀꯔꯝꯕ ꯃꯑꯣꯡꯅꯣ ꯁꯤꯅ? ꯁꯤꯅ ꯑꯅꯥꯕ ꯁꯦꯝꯅꯕ꯫ हर प्रकार की बीमारी के लिए, शरीर में कमजोरी या धात ꯑꯅꯥꯕ ꯐꯅꯕ ꯊꯥꯎꯅꯦꯌꯦ꯫ ꯃꯈꯟ ꯃꯈꯟ ꯃꯤ ꯂꯩꯅꯔꯤꯅꯦ ꯁꯤꯁꯨ꯫ या स्त्री रोग, हर प्रकार के लिए नाड़ी देख करके अलग से दवा बना के देते हैं। लेकिन अभी शरीर ꯑꯣꯀꯦ, ꯍꯧꯖꯤꯛꯇꯤ ꯆꯠꯂꯒꯦ꯫ ꯇ꯭ꯔꯥꯐꯤꯛ ꯖꯥꯝ ꯈꯨꯑꯣꯏꯁꯦ ꯌꯦꯡꯉꯨ, ꯈꯣꯡ ꯆꯠꯐꯝ ꯐꯥꯎ ꯂꯩꯕꯖꯥꯠ ꯅꯠꯇꯦ꯫ ꯒ꯭ꯌꯥꯟ ꯃꯦꯟ ꯇꯥꯗꯕꯤ꯫ ꯅꯨꯡꯗꯥꯡ ꯋꯥꯏꯔꯝ ꯁꯟꯗꯦ ꯑꯣꯏꯁꯜꯂꯦꯀꯣ꯫ ꯁꯤꯗ ꯃꯈꯥꯗ ꯉꯁꯤꯒꯤ ꯆꯥꯛꯇꯤ ꯂꯣꯏꯔꯦ꯫ ꯁꯤꯂꯥꯁꯨ ꯃꯁꯥ ꯉꯝꯗꯦ, ꯑꯗꯨꯗ ꯆꯥꯛꯇꯤ ꯑꯩꯅ ꯊꯣꯡꯇꯣꯛꯑꯦ ꯅꯨꯡꯗꯥꯡꯒꯤ꯫ ꯉꯁꯥꯏ ꯉꯥ ꯂꯩꯔꯛꯄꯗꯣ, ꯑꯗꯣ ꯂꯣꯏ ꯁꯦꯝꯕ ꯁꯥꯕꯗꯤ ꯑꯩꯁꯨ ꯁꯦꯝꯖꯤꯜꯂꯝꯃꯦ, ꯃꯥ ꯃꯁꯥ ꯉꯝꯗꯕꯗꯨꯗ꯫ ꯑꯗꯣ ꯉꯥ ꯊꯣꯡꯕꯁꯦ ꯑꯩꯅ ꯊꯣꯡꯕꯗꯤ ꯑꯃꯨꯛꯇ ꯊꯣꯡꯗꯕꯅꯤꯅ ꯍꯥꯎꯔꯣꯏꯗꯕ꯫ ꯑꯗꯣ ꯃꯥ ꯉꯝꯗ꯭ꯔꯁꯨ ꯉꯝꯗꯅ ꯀꯩꯅꯣ ꯇꯧꯍꯜꯂꯦ, ꯃꯥ ꯊꯣꯡꯍꯜꯂꯦ꯫ ꯑꯗ ꯑꯩ ꯁꯤꯗꯩꯗ ꯁꯦꯝ ꯁꯥꯅꯕ, ꯍꯥꯏꯗꯤ ꯆꯥꯝꯕ ꯈꯣꯠꯄ ꯀꯔꯤ ꯀꯔꯥ ꯁꯦꯝꯕ ꯈꯣꯠꯄꯁꯦ ꯑꯩꯅ ꯂꯣꯏ ꯇꯧꯋꯦ꯫ ꯊꯣꯏꯊꯣꯏꯁꯦ ꯁꯤꯗꯩꯗ ꯃꯔꯣꯟ ꯑꯃ꯫ ꯑꯗꯣ ꯍꯧꯖꯤꯛ ꯀꯩꯅꯣꯗꯤ ꯑꯋꯥ ꯐꯗꯤꯒꯣꯝ ꯈꯔ ꯍꯥꯞꯆꯤꯟꯈ꯭ꯔꯦ, ꯑꯇꯩ ꯃꯔꯣꯏ ꯃꯔꯥꯡ ꯂꯣꯏ ꯍꯥꯞꯆꯤꯟꯈ꯭ꯔꯦ꯫ ꯄꯨꯛꯂꯥꯎꯕꯤꯁꯦ ꯃꯥ ꯄꯨꯛꯂꯥꯎꯕꯤ ꯌꯥꯝ ꯄꯥꯝꯕꯅꯦ, ꯄꯨꯛꯂꯥꯎꯕꯤꯗ ꯍꯥꯏꯕ꯫ ꯑꯗꯣ ꯉꯁꯤꯈꯛ ꯌꯥꯎꯔꯝꯕꯗꯨꯗ ꯑꯇꯩ ꯀꯩꯅꯣꯗ, ꯑꯇꯩ ꯆꯨꯝꯅ ꯉꯥ ꯂꯩꯕ ꯑꯣꯏꯔꯗꯤ ꯃꯁꯥ ꯉꯝꯗꯕꯗꯨꯗ ꯃꯥ ꯊꯣꯡꯗꯅꯕ ꯀꯩꯁꯨ ꯂꯩꯔꯔꯣꯏꯗꯧꯅꯦꯕꯀꯣ꯫ ꯃꯥꯅ ꯌꯥꯝ ꯄꯥꯝꯖꯕ ꯉꯥ ꯑꯣꯏꯕꯗꯨꯗ ꯂꯩꯔꯛꯑꯕ꯫ ꯑꯗꯨꯗ ꯀꯦꯖꯤ 1 ꯇꯥꯕꯗ ꯑꯍꯤꯡꯕ ꯒꯥꯏꯁꯦ ꯁꯨꯡꯂꯥꯛ ꯂꯥꯛꯇꯦꯕ ꯑꯩꯈꯣꯏ ꯉꯥ ꯂꯩꯐꯝꯗꯨꯗꯗꯤ꯫ ꯑꯗꯣ ꯉꯁꯤꯗꯤ ꯇꯥꯟ ꯆꯥꯟꯅꯗꯅ ꯌꯥꯎꯔꯝꯃꯦ꯫ ꯑꯅꯣꯛ ꯂꯧ ꯆꯠꯂꯒ ꯑꯅꯣꯛꯇꯨꯁꯨ ꯑꯩ ꯑꯗꯨꯝ ꯆꯤꯡꯅ ꯆꯤꯡꯅ ꯆꯠꯄꯅꯦ꯫ ꯅꯍꯥꯟ ꯑꯩꯉꯣꯟꯗ ꯀꯩꯅꯣ ꯇꯧꯔ ꯂꯦꯟꯁꯇꯨ ꯂꯧꯔꯦꯅꯗꯤ ꯎꯠꯂꯛꯄꯅꯦ, ꯑꯗꯨꯒ ꯃꯣꯏ ꯀꯛꯄꯗ ꯀ꯭ꯔꯦꯛ ꯆꯠꯊꯣꯛꯈ꯭ꯔꯦ꯫ ꯑꯃꯨꯛ ꯑꯃꯃꯨꯛ ꯆꯦꯟꯗ ꯌꯥꯔꯔꯣꯏ, ꯄꯋꯥꯔꯗꯣ ꯀꯩꯅꯣ ꯌꯥꯝꯕꯅꯤꯅ, ꯈꯔ ꯊꯥꯕꯅꯤꯅ ꯀꯛꯄꯗꯣ ꯈꯤꯇꯪ ꯆꯦꯛꯁꯤꯟꯅ ꯀꯛꯇ꯭ꯔꯒꯗꯤ꯫ ꯉꯥ ꯁꯤꯂꯥꯒꯤ ꯑꯁ ꯄꯨꯛꯂꯥꯎꯕꯤ ꯃꯔꯨꯝ ꯄꯨꯕꯗꯣ, ꯃꯔꯨꯝ ꯄꯨꯕꯗꯣꯅ ꯀꯟꯅ ꯍꯥꯏꯕꯅꯤ꯫ ꯉꯁꯤꯗꯤ ꯃꯔꯨꯝꯁꯨ ꯄꯨꯔꯦ, ꯐꯖꯔꯦ, ꯆꯥꯎꯁꯨ ꯆꯥꯎꯔꯦ꯫ ꯅꯥꯔꯁꯨ ꯆꯥ ꯌꯥꯗ꯭ꯔꯦ꯫ ꯑꯗꯨ ꯅꯍꯥꯟꯈꯩ ꯃꯥ ꯀꯩꯅꯣ ꯇꯧꯔꯤꯉꯩꯗꯅ, ꯃꯁꯥ ꯍꯥꯏꯗꯤ ꯀꯩꯝ ꯇꯧꯗ꯭ꯔꯤꯉꯩꯗꯅ ꯁꯨꯡꯐꯪ ꯐꯪꯗꯕ꯫ ꯃꯥ ꯃꯁꯥ ꯉꯝꯗ꯭ꯔꯀꯥꯟꯗꯅꯤ ꯉꯁꯤ ꯌꯥꯎꯔꯝꯃꯤꯁꯦ꯫ ꯑꯗ ꯑꯩꯅ ꯃꯥ ꯃꯁꯥ ꯉꯝꯗ꯭ꯔꯁꯨ ꯂꯩꯗꯤ ꯂꯩꯁꯜꯂꯒꯦ, ꯀꯩꯒꯨꯝꯕ ꯃꯥꯅ ꯊꯣꯡꯕꯗꯣ ꯐꯔꯛ ꯇꯥꯔꯒꯅ ꯑꯩꯅ ꯇꯥꯎꯔꯒ ꯑꯣꯏꯔꯁꯨ ꯆꯥꯅꯕꯅ ꯈꯟꯕ꯫ ꯑꯗꯨꯗ ꯃꯥ ꯉꯝꯗ꯭ꯔꯁꯨ ꯉꯝꯗꯅ ꯃꯥ ꯊꯣꯡꯉꯒꯦꯅ꯫ ꯃꯥ ꯃꯉꯣꯟꯗ ꯂꯣꯏ ꯊꯣꯡꯍꯟꯕ ꯅꯠꯇꯦꯕ, ꯉꯁꯤꯗꯤ ꯃꯁꯥ ꯉꯝꯗꯕꯅꯤꯅ ꯃꯔꯣꯏ ꯃꯄꯥꯡ ꯑꯂꯨ ꯂꯣꯏ ꯁꯦꯝꯃ ꯊꯝꯃꯕꯅꯤ꯫ ꯑꯗꯨꯝ ꯈꯪꯉꯝꯒꯅꯤ ꯀꯩꯗꯧꯔꯒꯦ ꯅꯪ? ꯅꯠꯇꯦ, ꯃꯌꯥꯝꯅ ꯑꯅꯥꯕꯁꯤꯗ ꯀꯩꯅꯣ ꯇꯧꯋꯦ, ꯍꯟꯖꯟ ꯍꯟꯖꯟ ꯍꯥꯏꯅꯦꯅ꯫ ꯑꯩꯅ ꯅꯣꯡꯈꯛ ꯇꯧꯕꯁꯤꯗ ꯈꯔ ꯌꯥꯝ ꯍꯥꯏꯍꯧꯒꯦ ꯇꯧꯅꯤ, ꯍꯟꯖꯟ ꯍꯟꯖꯟ꯫ ꯑꯗ ꯑꯩꯅ ꯇꯧꯕꯅꯦ, ꯑꯩꯅ ꯇꯧꯕꯅꯦꯅ ꯍꯟꯖꯟ ꯍꯟꯖꯟ ꯍꯥꯏꯕꯁꯤꯗꯀꯣ꯫ ꯁꯤꯂꯥꯁꯦ ꯇꯥꯅꯤꯡꯗ꯭ꯔ ꯃꯥꯜꯂꯦ꯫ ꯅꯪꯅ ꯈꯪꯕꯅꯦ, ꯇꯧꯕꯅꯦ ꯑꯗꯨꯝ ꯈꯪꯒꯗꯧ ꯂꯩꯁꯤꯗꯤ ꯌꯥꯏ꯫ ꯐꯖꯕ꯭ꯔꯥ ꯌꯦꯡꯉꯨ ꯃꯆꯨꯁꯦ꯫ ꯑꯔꯣꯏꯕꯤ ꯇꯥꯔꯦꯍꯦ꯫ ꯋꯥ꯫ ꯑꯗꯣ ꯑꯩꯅ ꯀꯩꯅꯣ ꯇꯧꯔꯤꯁꯦ, ꯆꯥꯛ ꯊꯣꯡꯉꯗꯤ ꯑꯩꯉꯣꯟꯗ ꯌꯥꯝꯅ ꯐꯔꯛ ꯇꯥꯕ ꯑꯃ ꯀꯔꯤ ꯇꯧꯏ ꯈꯪꯕ꯭ꯔꯥ? ꯅꯪꯅ ꯌꯦꯡꯉꯛꯄꯗꯨꯗꯅꯦ ꯎꯠꯂꯤꯗꯣ꯫ ꯅꯪ ꯐꯤꯕꯝ ꯑꯅꯥꯕꯗꯨ ꯎꯠꯆꯁꯅꯨ ꯀꯩꯅꯣ, ꯑꯅꯥꯕ ꯀꯩꯗꯧꯒꯦ? ꯀꯔꯤꯝ ꯀꯥꯏꯗꯦ꯫ ꯑꯩꯅ ꯆꯥꯛ ꯊꯣꯡꯕꯗꯤ ꯃꯌꯥꯝ ꯀꯩꯅꯣ ꯈꯪꯕ꯭ꯔꯥ? ꯈ꯭ꯋꯥꯏꯗꯒꯤ ꯕꯦꯔꯥ ꯀꯥꯕꯁꯦ, ꯑꯩꯗꯤ ꯈꯨꯠ, ꯁꯦ, ꯁꯦ, ꯁꯦ꯫ ꯑꯩꯗꯤ ꯈꯨꯠꯁꯦ ꯄꯪꯍꯥꯝꯗ ꯍꯥꯝꯃꯦꯕ꯫ ꯍꯥꯏꯗꯤ ꯑꯃꯨꯛ ꯇꯤꯜꯍꯧ ꯑꯃꯨꯛ ꯁꯣꯏꯅꯤ, ꯈꯨꯠ ꯑꯃꯨꯛ ꯍꯥꯝꯅꯤ, ꯑꯗꯩ ꯆꯅꯝ ꯑꯃꯨꯛ ꯁꯣꯏꯅꯤ, ꯈꯨꯠ ꯑꯃꯨꯛ ꯍꯥꯝꯅꯤ, ꯑꯂꯨ ꯑꯃꯨꯛ ꯈꯦꯠꯅꯤ, ꯈꯨꯠ ꯑꯃꯨꯛ ꯍꯥꯝꯅꯤ, ꯈꯨꯠ ꯍꯥꯝꯕꯗꯨꯗ ꯊꯕꯛ ꯑꯃ ꯑꯣꯏꯌꯦꯕ꯫ ꯍꯥꯏꯗꯤ ꯈꯨꯠꯁꯦ ꯃꯣꯠꯂꯕꯣꯏꯗ ꯅꯤꯡꯕꯗꯣ꯫ ꯑꯗꯨꯅꯦ ꯑꯩꯗꯤ ꯁꯨꯝ ꯇꯧꯈꯤꯗꯕ ꯈꯪꯗꯦ꯫ ꯑꯩꯗꯤ ꯑꯗꯩ ꯀꯣꯟꯁꯤꯁꯨ ꯄꯪꯆꯥꯝꯗ ꯆꯥꯝꯗꯣꯔꯤꯕꯅꯦ ꯑꯩꯅ꯫ ꯀꯣꯟ ꯌꯥꯝ ꯆꯥꯝꯕ, ꯈꯨꯠ ꯌꯥꯝ ꯍꯥꯝꯕ ꯑꯩꯅ ꯆꯥꯛ ꯊꯣꯡꯕꯗꯤ꯫ ꯑꯗꯨꯅ ꯀꯩꯅꯣꯁꯦ, ꯈꯨꯠ ꯍꯥꯝꯕꯗꯗ ꯊꯕꯛ ꯑꯃꯅꯤ꯫ 50ꯔꯛꯀꯗꯤ ꯍꯥꯝꯃꯝꯅꯤ꯫ ꯃꯌꯥꯝ ꯃꯁꯛꯁꯦ ꯀꯝꯗꯧꯕꯤꯒꯦ ꯌꯦꯡꯉꯣ꯫ ꯃꯍꯤ ꯍꯥꯞꯆꯤꯜꯂꯒ ꯍꯧꯖꯤꯛ ꯉꯥꯏꯍꯥꯛꯇꯪꯗꯤ ꯋꯥꯠꯂꯤ ꯂꯣꯏꯒꯗꯧꯕ꯫ ꯐꯗꯤ ꯐꯖꯔꯦ꯫ ꯑꯩꯈꯣꯏ ꯍꯧꯖꯤꯛꯀꯥꯟꯀꯣ ꯐꯗꯤꯒꯣꯝ ꯈꯨꯍꯥꯞ ꯑꯃ ꯇꯧꯔꯤ꯫ ꯐꯗꯤꯒꯣꯝꯁꯦ ꯃꯆꯥ ꯃꯆꯥ ꯁꯣꯏꯗꯕꯤꯗ ꯐꯗꯤꯒꯣꯝ ꯑꯃꯅ ꯑꯍꯨꯝ ꯊꯣꯛꯅ ꯈꯨꯠꯅ ꯄ꯭ꯔꯦꯛ ꯄ꯭ꯔꯦꯛ ꯊꯨꯗꯦꯛꯑꯒ ꯄꯨꯂꯞ ꯍꯥꯞꯆꯤꯟꯕ꯫ ꯁꯤꯒꯤ ꯇꯣꯉꯥꯟꯕ ꯃꯍꯥꯎ ꯑꯃ ꯊꯣꯛꯏꯌꯦ꯫ ꯃꯌꯥꯝ ꯑꯃꯨꯛꯇ ꯇ꯭ꯔꯥꯏ ꯇꯧꯕꯤꯌꯨ꯫ ꯑꯩꯈꯣꯏ ꯃꯤꯗꯤ ꯀꯩꯅꯣ ꯇꯧꯋꯤꯗꯅ, ꯐꯗꯤꯒꯣꯝꯁꯦ ꯃꯅꯥ ꯃꯆꯥ ꯃꯆꯥꯁꯦ ꯊꯠꯂ ꯊꯠꯂꯒ ꯍꯥꯞꯄꯤꯗꯅꯀꯣ꯫ ꯑꯩꯈꯣꯏꯁꯨ ꯍꯥꯟꯅ ꯑꯗꯨꯃꯥꯏꯅ ꯍꯥꯞꯄꯝꯃꯦꯕ, ꯃꯥꯒꯤ ꯃꯇꯣꯟ ꯃꯇꯣꯟꯁꯤꯗꯪ꯫ ꯑꯗꯣ ꯃꯀꯣꯛꯁꯦ ꯑꯩꯈꯣꯏꯅ ꯃꯤ ꯈꯔꯒꯤ ꯍꯥꯞꯄ ꯎꯕ, ꯑꯗ ꯇ꯭ꯔꯥꯏ ꯇꯧꯕꯗ ꯌꯥꯝꯅ ꯍꯥꯎ ꯂꯩꯔꯝꯃꯦ ꯆꯥꯕꯗꯁꯨ꯫ ꯑꯍꯨꯝ ꯊꯣꯛꯅ ꯈꯨꯠꯅ ꯍꯦꯛꯇ ꯊꯗꯠꯂꯒ ꯊꯥꯡꯅꯒ ꯁꯣꯏꯗꯕꯤꯗ꯫ ꯂꯦꯁꯤꯅ ꯍꯧꯖꯤꯛ ꯃꯄꯥ ꯀꯦꯕꯤꯗꯣꯔꯦ꯫ ꯄꯤꯁꯨꯝꯗꯤ ꯌꯦꯛꯑꯕꯣ? ꯌꯦꯛꯑꯦ꯫ ꯂꯣꯏꯔꯦ, ꯃꯃꯥ꯫ ꯎꯞꯄꯣ꯫ ꯂꯣꯏꯔꯕ? ꯂꯣꯏꯔꯦ꯫ ꯑꯩ ꯌꯥꯝ ꯊꯨꯅ ꯀꯦꯅ ꯍꯟꯗꯛꯇꯤ꯫ ꯎꯞꯇ ꯋꯥꯠꯂꯤ꯫ ꯀ꯭ꯔꯥꯎꯟ ꯑꯣꯏꯔꯛꯑꯣ꯫ ꯅꯦ, ꯑꯣꯅꯤꯌꯥ꯫ ꯑꯣꯟꯅꯔꯦ꯫ ꯑꯣꯟꯅꯔꯦꯍꯦ꯫ ꯁꯨꯃꯥꯏ ꯀ꯭ꯔꯥꯎꯟ ꯈꯨꯎꯞꯁꯦ ꯊꯦꯛꯇꯔ ꯊꯦꯛꯀꯠꯂꯛꯄ꯫ ꯃꯄꯥ ꯀꯦ ꯂꯣꯏꯔꯦ꯫ ꯋꯥ, ꯐꯖꯕ꯭ꯔꯥ? ꯀꯀꯥ, ꯅꯪ ꯀꯩꯅꯣ ꯌꯥꯝ ꯃꯥꯜꯂꯦ, ꯑꯩꯅ ꯍꯥꯏꯕ ꯃꯦꯃꯨꯗꯣ꯫ ꯅꯁꯝꯗꯣ꯫ ꯁꯤꯃꯁꯨ ꯄꯛꯈ꯭ꯔꯣꯏ, ꯁꯤꯁꯨ ꯄꯥꯏꯗꯣꯏꯅꯦ꯫ ꯁꯤꯇꯥꯔ ꯈꯣꯡꯉꯣ꯫ ꯑꯣꯏ, ꯑꯣꯏ, ꯑꯣꯏ꯫ ꯌꯥꯔꯦ, ꯌꯥꯔꯦ꯫ ꯁꯤꯁꯤꯅ ꯑꯃꯨꯛ ꯀꯩꯗꯧꯗꯣꯏꯕ ꯑꯩꯁꯦ? ꯑꯁ꯫ ꯑꯁ꯭ꯋꯥꯏ ꯊꯣꯛꯑꯗꯤ ꯄꯩꯁꯥ ꯈꯔ ꯄꯤꯔꯝꯅꯤ꯫